ꯃꯤꯡ ꯑꯣꯏꯅ ꯄꯟꯒꯠꯆꯔꯕꯗ ꯑꯦꯟ.ꯗꯤ. ꯃꯣꯅꯤꯀꯥ, ꯋꯥꯔꯜ ꯃꯩꯇꯩ ꯀꯥꯎꯟꯁꯤꯜꯒꯤ ꯏꯁꯥꯗꯤ ꯀꯣꯏꯂꯥꯄꯨꯔꯗꯒꯤꯅꯤ꯫ ꯆꯍꯤꯒꯤ ꯃꯤꯐꯝꯂꯦꯟ Assistant Director in Corporate Sector, ꯄꯟꯖꯔꯕꯗ 6 ꯃꯦꯗꯟ ꯁ꯭ꯇꯦꯁꯟ ꯑꯃꯔꯒ꯭ꯔꯥꯝꯗ ꯉꯁꯤ ꯄꯥꯡꯊꯣꯛꯂꯤ꯫ ꯊꯝꯕꯤꯅꯅꯕ ꯑꯃꯗꯤ ꯉꯁꯤꯒꯤ ꯃꯤꯐꯝꯂꯦꯟꯁꯤꯗ ꯃꯤꯗꯤꯌꯥꯒꯤ ꯏꯆꯤꯟ ꯏꯅꯥꯎ Let's welcome N.G. Monica, Delhi, Assistant Director in Corporate Sector. ꯑꯁꯤꯗ ꯑꯩꯈꯣꯏꯅ ꯊꯝꯖꯕꯁꯤ ꯃꯩꯇꯩ ꯀꯟꯃꯤꯟꯅꯁꯤ ꯊꯣꯛꯄꯤꯌꯨ꯫ ꯋꯥꯐꯝꯗꯤ ꯌꯥꯝꯅ ꯆꯝꯕꯅꯤ, ꯑꯗꯨꯕꯨ ꯑꯩꯈꯣꯏꯅ ꯃꯁꯤꯒꯤ ꯋꯥꯍꯟꯊꯣꯛꯁꯦ ꯑꯩꯈꯣꯏꯅ ꯌꯥꯝꯅ ꯃꯔꯨ ꯀꯨꯞꯅ ꯅꯩꯅꯔꯒꯗꯤ, ꯍꯟꯗꯛ ꯃꯅꯤꯄꯨꯔꯗ ꯂꯥꯟ ꯊꯣꯛꯈꯤꯕꯁꯤ ꯆꯍꯤ 3 ꯁꯨꯔꯛꯀꯗꯧꯔꯦ꯫ ꯃꯅꯤꯄꯨꯔꯗ ꯃꯔꯨꯑꯣꯏꯅ CSO ꯑꯃꯁꯨꯡ ꯀꯥꯡꯂꯨꯞ ꯀꯌꯥꯅ ꯄꯨꯟꯅ ꯑꯩꯈꯣꯏ ꯃꯩꯇꯩ ꯑꯁꯤ ꯀꯜꯍꯧꯗꯕ ꯌꯥꯗꯦ ꯍꯥꯏꯗꯨꯅ ꯂꯥꯟꯗꯤ ꯁꯣꯛꯃꯤꯟꯅꯔꯦ꯫ ꯑꯗꯨꯕꯨ ꯂꯥꯟ ꯑꯁꯤꯒꯤ ꯃꯔꯤ ꯂꯩꯅꯕꯗ ꯃꯩꯇꯩꯒꯤ ꯈꯨꯕꯝ, ꯑꯩꯈꯣꯏꯒꯤ ꯇꯨꯡꯗ ꯑꯣꯏꯒꯗꯕ ꯃꯩꯇꯩꯒꯤ ꯈꯨꯕꯝ ꯑꯁꯤꯕꯨ ꯁꯦꯝꯍꯧꯅꯕꯒꯤ ꯃꯗꯨꯒꯤ ꯈꯣꯡꯐꯝ ꯂꯦꯞꯅꯕ ꯃꯗꯨꯗꯤ ꯑꯩꯈꯣꯏꯅ ꯁꯦꯟꯇꯔꯗꯒꯤ ꯑꯩꯈꯣꯏꯅ ꯍꯧꯖꯤꯛ ꯐꯥꯎꯕ ꯂꯧꯕ ꯉꯝꯗ꯭ꯔꯤ ꯍꯥꯏꯅ ꯈꯟꯖꯩ꯫ ꯃꯁꯤ ꯑꯩꯈꯣꯏꯒꯤ ꯂꯥꯏꯕꯛ ꯊꯤꯕꯅꯤ꯫ ꯂꯥꯟ ꯑꯁꯤꯁꯨ ꯁꯦꯟꯇꯔꯅ ꯃꯩꯇꯩꯅ ST ꯇꯥꯜꯂꯨꯕꯒꯤꯗꯃꯛꯇ ꯂꯥꯟ ꯊꯣꯛꯈꯤꯕꯅꯤ ꯍꯥꯏꯅꯁꯨ ꯑꯩꯈꯣꯏꯗ ꯇꯥꯏꯅꯕꯤꯔꯦ꯫ ꯑꯁꯦꯡꯕꯗꯤ ꯃꯩꯇꯩꯅ ST ꯇꯥꯜꯂꯨꯕꯒꯤ ꯂꯥꯟ ꯊꯣꯛꯄ ꯅꯠꯇꯦ꯫ ꯏꯌꯔ 2023ꯒꯤ ꯍꯧꯔꯛꯄꯗ ꯃꯅꯤꯄꯨꯔ ꯁꯔꯀꯥꯔꯅ ꯔꯤꯖꯔꯚ ꯐꯣꯔꯦꯁ ꯂꯝꯁꯤꯡꯗ ꯃꯔꯨꯑꯣꯏꯅ ꯀꯨꯀꯤꯁꯤꯡꯅ ꯂꯝ ꯈꯣꯞꯆꯤꯜꯂꯒ ꯃꯗꯨꯗ ꯈꯨꯟꯗꯥꯕ, ꯂꯣꯏꯅ ꯂꯣꯏꯅꯅ ꯄꯣꯄꯤ ꯀꯜꯇꯤꯚꯦꯁꯟ ꯇꯧꯁꯤꯜꯂꯒ ꯃꯊꯪ ꯃꯊꯪ ꯃꯩꯇꯩꯕꯨ ꯗꯦꯃꯣꯒ꯭ꯔꯥꯐꯤꯀꯦꯂꯤ ꯃꯩꯇꯩꯕꯨ ꯆꯦꯂꯦꯟꯖ ꯇꯧꯔꯛꯄ, ꯃꯁꯤ ꯑꯩꯈꯣꯏꯒꯤꯗꯃꯛꯇꯗꯤ ꯌꯥꯝꯅ ꯀꯤꯅꯤꯡꯉꯥꯏ ꯑꯣꯏꯕ ꯐꯤꯕꯝ ꯑꯃ ꯑꯣꯏꯈꯤ꯫ ꯃꯗꯨ ꯃꯅꯤꯄꯨꯔ ꯁꯔꯀꯥꯔꯅ ꯑꯦꯛꯁꯟ ꯂꯧꯈꯤ, ꯑꯦꯚꯤꯛꯁꯟ ꯗ꯭ꯔꯥꯏꯚ ꯇꯧꯈꯤ꯫ ꯂꯣꯏꯅ ꯂꯣꯏꯅꯅ ꯃꯥꯔꯆꯀꯤ ꯂꯥꯁ ꯋꯤꯛ ꯑꯗꯨꯋꯥꯏꯗ ꯍꯥꯟꯅꯒꯤ ꯑꯦꯛꯁ CM ꯕꯤꯔꯦꯟꯅ ꯂꯨꯆꯤꯡꯗꯨꯅ ꯗꯦꯜꯂꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤꯕꯨ ꯎꯅꯔꯒ ꯃꯅꯤꯄꯨꯔꯗ ꯀꯨꯀꯤꯒ ꯂꯩꯔꯤꯕ ꯁꯨ ꯑꯦꯒ꯭ꯔꯤꯃꯦꯟ ꯑꯗꯨ ꯃꯗꯨ ꯂꯧꯊꯣꯛꯅꯕꯒꯤꯗꯃꯛꯇ ꯋꯥꯔꯤ ꯁꯥꯟꯅꯒꯅꯤ ꯍꯥꯏꯅ ꯆꯠꯄꯤꯕꯗ ꯌꯨꯅꯤꯌꯟ ꯍꯣꯝ ꯃꯤꯅꯤꯁꯇꯔꯅ ꯃꯗꯨ ꯊꯧꯁꯥꯕꯤꯈꯤꯗꯦ꯫ ꯃꯗꯨꯒꯤ ꯃꯇꯨꯡꯗ ꯀꯨꯀꯤꯗ ꯁꯨ ꯑꯦꯒ꯭ꯔꯤꯃꯦꯟ, ꯑꯣꯜꯔꯦꯗꯤ ꯀꯨꯀꯤ ꯂꯥꯜꯍꯧꯕꯁꯤꯡꯗ ꯁꯨ ꯑꯦꯒ꯭ꯔꯤꯃꯦꯟ ꯄꯥꯏꯅ ꯂꯩꯔꯤꯕ ꯑꯗꯨꯒꯨꯝꯕ ꯂꯥꯜꯍꯧꯕꯁꯤꯡꯗꯨꯒꯤ ꯈꯨꯗꯣꯡꯆꯥꯕ ꯂꯧꯔꯒ ꯀꯨꯀꯤꯅ ꯑꯍꯥꯟꯕꯗ ꯆꯨꯔꯆꯥꯟꯄꯨꯔ ꯑꯃꯁꯨꯡ ꯃꯣꯔꯦꯗ ꯃꯩꯇꯩꯒꯤ ꯃꯊꯛꯇ ꯂꯥꯟꯗꯥꯈꯤꯕꯅꯤ꯫ ꯁꯨꯞꯅ ꯍꯥꯏꯔꯒꯗꯤ ꯑꯦꯊꯅꯤꯛ ꯀ꯭ꯂꯤꯟꯖꯤꯡ ꯍꯥꯏꯕ ꯃꯗꯨꯒꯤ ꯋꯥꯈꯜꯂꯣꯟꯗꯣ ꯊꯝꯃꯒ ꯃꯈꯣꯏꯅ ꯃꯩꯇꯩꯕꯨ ꯃꯨꯊꯠꯄꯒꯤ ꯊꯧꯔꯥꯡ ꯍꯧꯒꯠꯈꯤꯕꯅꯤ꯫ ꯉꯁꯤ ꯊꯤꯝꯁꯤꯒ ꯃꯔꯤ ꯂꯩꯅꯅ ꯋꯥꯔꯜ ꯃꯩꯇꯩ ꯀꯥꯎꯟꯁꯤꯜꯅ ꯅꯣꯜꯂꯨꯛꯆꯕ ꯂꯣꯏꯅꯅ ꯃꯩꯇꯩꯒꯤ ꯈꯨꯀꯟ ꯄꯥꯡꯒꯟꯕ CSO ꯑꯃꯁꯨꯡ ꯇꯣꯉꯥꯟ ꯇꯣꯉꯥꯟꯕ ꯀꯥꯡꯂꯨꯞꯄꯨ ꯑꯩꯈꯣꯏꯅ ꯅꯣꯜꯂꯨꯛꯆꯅ ꯍꯥꯏꯖꯔꯤ꯫ ꯑꯃꯨꯛ ꯍꯟꯅ ꯑꯩꯈꯣꯏ ꯑꯃꯨꯛꯇꯪ ꯑꯄꯨꯟꯕ ꯈꯣꯜꯂꯥꯎꯗ ꯑꯩꯈꯣꯏ ꯄꯨꯟꯃꯤꯟꯅꯔꯒ ꯃꯩꯇꯩꯒꯤ ꯇꯨꯡꯒꯤ ꯑꯣꯏꯒꯗꯧꯕ ꯐꯤꯕꯝ ꯑꯃ, ꯑꯩꯈꯣꯏꯒꯤ ꯄꯣꯂꯤꯁꯤ ꯍꯥꯏꯖꯔꯒꯁꯨ ꯃꯁꯤ ꯁꯦꯟꯇꯔꯒ ꯅꯦꯒꯣꯁꯤꯌꯦꯠ ꯇꯧꯔꯒ ꯑꯩꯈꯣꯏ ꯃꯁꯤ ꯇꯥꯟꯐꯝ ꯊꯣꯛꯏ꯫ ꯍꯟꯗꯛꯀꯤ ꯆꯍꯤꯁꯤꯃꯛ 2026 ꯑꯁꯤꯗ ꯁꯦꯟꯇꯔꯅ ꯄꯣꯄꯨꯂꯦꯁꯟ ꯁꯦꯟꯁꯁ ꯍꯧꯔꯒꯅꯤ ꯍꯥꯏꯕ ꯂꯥꯎꯊꯣꯛꯈ꯭ꯔꯦ꯫ ꯄꯣꯄꯨꯂꯦꯁꯟ ꯁꯦꯟꯁꯁ ꯑꯁꯤ ꯂꯣꯏꯔꯕ ꯃꯇꯨꯡꯗ ꯄꯣꯄꯨꯂꯦꯁꯟꯒꯤ ꯃꯇꯨꯡ ꯏꯟꯅ ꯃꯅꯤꯄꯨꯔꯗ ꯃꯔꯨꯑꯣꯏꯅ ꯗꯤꯂꯤꯃꯤꯇꯦꯁꯟꯒꯤ ꯄ꯭ꯔꯣꯁꯦꯁ ꯍꯧꯔꯒꯅꯤ꯫ ꯗꯤꯂꯤꯃꯤꯇꯦꯁꯟ ꯄ꯭ꯔꯣꯁꯦꯁ ꯇꯧꯔꯕ ꯃꯇꯨꯡꯗ ꯃꯅꯤꯄꯨꯔꯗ ꯉꯁꯤ ꯑꯩꯈꯣꯏꯒꯤ ꯄꯣꯂꯤꯇꯤꯀꯦꯜ ꯄꯥꯋꯔ ꯈꯔ ꯂꯩꯖꯔꯤꯕꯁꯦ, ꯃꯁꯤ ꯑꯩꯈꯣꯏ ꯖꯤꯔꯣ ꯑꯣꯏꯈ꯭ꯔꯅꯤ ꯍꯥꯏꯕꯁꯤ ꯃꯌꯥꯝꯅ ꯃꯁꯤ ꯈꯪꯃꯤꯟꯅꯁꯤ꯫ ꯑꯗꯨꯅ ꯑꯃꯨꯛ ꯍꯟꯅ ꯋꯥꯔꯜ ꯃꯩꯇꯩ ꯀꯥꯎꯟꯁꯤꯜꯒꯤ ꯃꯥꯏꯀꯩꯗꯒꯤ ꯑꯩꯈꯣꯏꯅ ꯍꯥꯏꯖꯔꯤ, ꯃꯤꯇꯩ ꯀꯟꯕꯒꯤꯗꯃꯛꯇ ꯀꯥꯡꯂꯨꯞ ꯀꯌꯥ ꯂꯩꯔꯤꯕꯁꯦ ꯑꯩꯈꯣꯏ ꯃꯤꯇꯩꯗ ꯃꯁꯤ ꯑꯩꯈꯣꯏ ꯄꯨꯟꯃꯤꯟꯅꯁꯤ ꯑꯃꯁꯨꯡ ꯑꯩꯈꯣꯏꯒꯤ ꯐꯤꯔꯦꯞ ꯑꯃ ꯂꯦꯞꯅꯕꯒꯤꯗꯃꯛꯇ ꯑꯩꯈꯣꯏ ꯈꯣꯡꯖꯪ ꯆꯠꯊꯁꯤ꯫ ꯃꯁꯤꯁꯦ STDCM ꯍꯥꯏꯕ ꯃꯅꯤꯄꯨꯔꯗ ꯂꯩꯕ CSOꯅ ꯃꯗꯨ ꯍꯧꯗꯣꯛꯄꯗꯣ ꯋꯥꯔꯜ ꯃꯩꯇꯩ ꯀꯥꯎꯟꯁꯤꯜꯅ ꯃꯗꯨ ꯁꯄꯣꯔꯠ ꯇꯧꯖꯩ꯫ ꯋꯥꯔꯜ ꯃꯩꯇꯩ ꯀꯥꯎꯟꯁꯤꯜꯒꯤ ꯋꯥꯈꯜꯂꯣꯟꯗꯗꯤ ꯁꯨꯞꯅ ꯑꯩꯈꯣꯏ ꯃꯩꯇꯩꯕꯨ ꯁꯦꯗ꯭ꯌꯨꯜ ꯇ꯭ꯔꯥꯏꯕ ꯁ꯭ꯇꯦꯇꯁ ꯐꯪꯂꯒꯗꯤ ꯑꯁꯤꯒꯨꯝꯕ ꯀꯟꯁꯇꯤꯇ꯭ꯌꯨꯁꯟ ꯄ꯭ꯔꯣꯇꯦꯛꯁꯟ ꯑꯁꯤꯅ ꯃꯩꯇꯩꯕꯨ ꯇꯨꯡꯒꯤ ꯑꯣꯏꯅ ꯀꯟꯕ ꯉꯝꯒꯅꯤ ꯍꯥꯏꯕꯁꯨ ꯊꯥꯖꯩ꯫ ꯃꯗꯨꯒ ꯂꯣꯏꯅ ꯂꯣꯏꯅꯅ ꯑꯁꯥꯝꯗꯁꯨ, ꯑꯁꯥꯝꯒꯤ ꯑꯩꯈꯣꯏꯒꯤ ꯃꯩꯇꯩꯒꯤ ꯐꯤꯕꯝꯁꯨ ꯊꯣꯏꯗꯣꯛꯅ ꯐꯕ ꯅꯠꯇꯦ꯫ ꯑꯁꯥꯝꯗꯅ ꯑꯩꯈꯣꯏ ꯍꯧꯖꯤꯛ ꯍꯧꯖꯤꯛ ꯑꯁꯥꯝꯒꯤ ꯑꯣꯇꯣꯅꯣꯃꯁ ꯀꯥꯎꯟꯁꯤꯜ ꯇꯥꯔꯤꯕꯁꯦ, ꯃꯁꯤꯗ ꯆꯦꯟꯅꯔꯤꯕ ꯅꯠꯇ꯭ꯔꯒ ꯂꯨꯆꯤꯡꯕꯤꯔꯤꯕ CSOꯁꯤꯡꯕꯨ ꯋꯥꯔꯜ ꯃꯩꯇꯩ ꯀꯥꯎꯟꯁꯤꯜꯅ ꯃꯇꯝ ꯑꯃꯗ ꯁꯄꯣꯔꯠ ꯇꯧꯖꯒꯅꯤ꯫ ꯂꯣꯏꯅ ꯂꯣꯏꯅꯅ ꯉꯁꯤ ꯂꯥꯟꯁꯤꯗ ꯑꯩꯈꯣꯏꯅ ꯎꯕ ꯐꯪꯖꯕꯁꯦ ꯃꯅꯤꯄꯨꯔꯗꯒꯤ ꯑꯃꯁꯨꯡ ꯑꯁꯥꯝ ꯑꯩꯈꯣꯏꯗ ꯆꯠꯊꯣꯛ ꯆꯠꯁꯤꯟ ꯀꯝꯃ꯭ꯌꯨꯅꯤꯀꯦꯠ ꯇꯧꯅꯕꯒꯤꯗꯃꯛꯇ ꯉꯁꯤ ꯀꯁꯥꯔꯗ ꯑꯩꯈꯣꯏ ꯃꯩꯇꯩꯒꯤ ꯒꯦꯁ ꯍꯥꯎꯁ ꯂꯩꯇꯦ, ꯑꯃꯁꯨꯡ ꯇ꯭ꯔꯤꯄꯨꯔꯥꯗꯁꯨ ꯑꯩꯈꯣꯏ ꯃꯩꯇꯩꯒꯤ ꯑꯣꯏꯕ ꯒꯦꯁ ꯍꯥꯎꯁ ꯂꯩꯇꯦ꯫ ꯃꯁꯤꯁꯨ ꯋꯥꯔꯜ ꯃꯩꯇꯩ ꯀꯥꯎꯟꯁꯤꯜꯅ ꯉꯁꯤꯒꯤ ꯍꯥꯎꯁꯇ ꯑꯩꯈꯣꯏ ꯃꯁꯤ ꯔꯤꯖꯣꯂꯨꯁꯟ ꯂꯧꯖꯈꯤ꯫ ꯃꯁꯤ ꯐꯪꯅꯅꯕꯒꯤꯗꯃꯛꯇ ꯋꯥꯔꯜ ꯃꯩꯇꯩ ꯀꯥꯎꯟꯁꯤꯜꯅ ꯃꯁꯤ ꯍꯣꯠꯅꯖꯒꯅꯤ꯫ ꯊꯥꯒꯠꯆꯔꯤ꯫